Hello everyone, welcome back to my channel. ꯉꯁꯤꯗꯤ ꯇꯥꯏꯉꯣꯗ ꯀꯣꯜ ꯄ꯭ꯔꯦꯡꯛ ꯇꯧꯁꯦ ꯃꯌꯥꯝ꯫ ꯑꯗꯣ ꯑꯩꯅ ꯍꯥꯏꯗꯧꯕ ꯋꯥꯁꯦ ꯃꯥ ꯊꯥꯖꯒꯗ꯭ꯔꯥ ꯊꯥꯖꯔꯣꯏꯗ꯭ꯔꯥ ꯍꯥꯏꯕꯗꯤ ꯈꯪꯗꯦ꯫ ꯑꯗꯣ ꯃꯥꯒꯤ ꯔꯤꯌꯦꯛꯁꯟꯗꯣ ꯌꯦꯡꯃꯤꯟꯅꯁꯦ꯫ ꯑꯗꯨꯒ ꯃꯁꯛ ꯁꯨꯈꯪ ꯈꯪꯗꯕ ꯑꯃꯅ ꯀꯣꯜ ꯇꯧꯔꯛꯑꯒ, ꯍꯥꯏꯗꯤ ꯃꯥꯅ ꯀꯃꯥꯏꯅ ꯍꯥꯏ, ꯀꯃꯥꯏꯅ ꯂꯣꯏꯅꯩ, ꯀꯃꯥꯏꯅ ꯋꯥ ꯉꯥꯡꯉꯛꯑꯦ ꯍꯥꯏꯕꯗꯣ ꯌꯦꯡꯁꯦ ꯃꯌꯥꯝ꯫ ꯑꯩꯁꯨ ꯋꯥ ꯉꯥꯡꯕꯁꯨ ꯀꯌꯥ ꯍꯩꯇꯦ, ꯑꯗꯨꯅꯅꯦ꯫ ꯑꯗꯣ ꯃꯌꯥꯝ, ꯑꯩ ꯀꯣꯜ ꯇꯧꯖꯔꯛꯑꯒꯦ꯫ ꯐꯣꯟ ꯁꯨꯡꯄꯥꯏꯒ ꯄꯥꯏꯔꯛꯇꯕ ꯋꯥꯅꯤ꯫ ꯍꯜꯂꯣ꯫ ꯍꯜꯂꯣ꯫ ꯁꯤ ꯇꯥꯏꯉꯣ ꯑꯣꯏꯕꯤꯔꯕ꯭ꯔꯥ? ꯑꯣ, ꯃꯥꯅꯦ꯫ ꯑꯣ, ꯀꯩꯅꯣꯅꯦ, ꯑꯩꯁꯦ ꯇꯥꯏꯉꯣꯗ ꯗꯥꯏꯔꯦꯛ ꯑꯗꯨꯝ ꯍꯥꯏꯔꯒꯦꯅ ꯀꯣꯜ ꯑꯗꯨꯝ ꯇꯧꯖꯔꯛꯄꯅꯦꯕꯀꯣ꯫ ꯀꯩ ꯃꯇꯥꯡꯒꯤꯅꯣ, ꯀꯩ ꯂꯩꯔꯒꯦ? ꯑꯩꯁꯦ ꯈꯤꯇꯪ ꯅꯨꯡꯉꯥꯏꯖꯈꯤꯗ꯭ꯔꯦ ꯇꯥꯏꯉꯣ꯫ ꯍꯟꯗꯛꯁꯦ ꯇꯥꯏꯉꯣꯗ ꯑꯩꯅ ꯃꯦꯁꯦꯖ ꯈꯔ ꯊꯥꯖꯕꯅꯦꯕꯀꯣ꯫ ꯇꯥꯏꯉꯣꯗ ꯑꯩ ꯀꯩꯅꯣꯝꯇ ꯈꯪꯖꯒꯦ ꯌꯥꯒꯗ꯭ꯔꯥꯅ, ꯑꯗꯒꯤ ꯀꯩ ꯇꯥꯟꯅꯁꯤꯒꯦ ꯑꯗꯨꯝ ꯍꯥꯏꯔꯛꯑꯣ꯫ ꯀꯩꯅꯣꯅꯦ, ꯑꯩꯁꯦ, ꯍꯣꯏ, ꯍꯥꯟꯅꯗꯤ ꯑꯗꯨꯝ ꯇꯥꯏꯉꯣꯗ ꯇꯧꯔꯒ ꯁꯨꯃꯥꯏꯅ ꯀꯩꯅꯣꯝꯃ ꯇꯥꯟꯅꯖꯒꯦ ꯍꯥꯏꯗꯅ ꯑꯗꯨꯃꯥꯏꯅ ꯈꯟꯖꯕꯒꯤ ꯇꯥꯏꯉꯣꯗ ꯑꯩꯅ ꯃꯦꯁꯦꯖ ꯊꯥꯖꯕꯅꯦꯕꯀꯣ꯫ ꯑꯗꯣ ꯇꯥꯏꯉꯣꯅ ꯔꯤꯄ꯭ꯂꯥꯏ ꯇꯧꯕꯤꯔꯛꯇꯕꯗꯣ ꯈꯤꯇꯪ ꯅꯨꯡꯉꯥꯏꯖꯗꯦ꯫ ꯑꯗꯨꯒ ꯍꯧꯖꯤꯛꯇꯤ ꯍꯥꯏꯔꯔꯣꯏꯒꯦ꯫ ꯑꯗꯣ ꯈꯪꯖꯅꯤꯡꯗꯕꯗꯣ ꯑꯩꯁꯦ ꯎꯍꯧꯗꯕ ꯑꯣꯏꯔꯝꯅꯦꯕꯀꯣ, ꯃꯔꯝꯗꯤ ꯑꯩꯒꯤ ꯐꯣꯟꯁꯦ ꯑꯩ ꯑꯃ ꯄꯥꯏ, ꯑꯗꯨꯅ ꯑꯩ ꯄꯥꯔꯁꯣꯅꯦꯜ ꯐꯣꯟꯁꯦ ꯄꯥꯏꯗꯦ, ꯑꯗꯨꯅ ꯑꯩ ꯐꯣꯟꯁꯦ ꯄꯥꯏꯗꯤ ꯄꯥꯏ, ꯄꯥꯏꯔꯒꯁꯨ ꯅꯣꯡ ꯐꯥꯗꯣꯛ, ꯍꯥꯏꯕꯗꯤ ꯌꯥꯝ ꯑꯗꯨ ꯀꯩꯅꯣ ꯇꯧꯔꯗꯤ ꯄꯥꯏꯔꯒꯁꯨ ꯉꯁꯥꯏ ꯉꯥꯏꯍꯥꯛ ꯑꯗꯨꯝ ꯀꯥꯟꯅꯩꯌꯦꯕꯀꯣ꯫ ꯑꯗꯩ ꯑꯩꯈꯣꯏꯒꯤ ꯅꯣꯡ ꯐꯥꯗꯣꯛ ꯑꯩꯈꯣꯏ ꯄꯥꯏꯗꯕ ꯈꯣꯠꯇꯕꯗꯤ ꯇꯧꯅꯗꯕ, ꯑꯩꯈꯣꯏꯒꯤ ꯄꯥꯏꯗꯤ ꯄꯥꯏꯔꯁꯨ ꯉꯁꯥꯏꯒꯤ ꯑꯩꯒꯤ ꯐꯣꯟ ꯑꯃꯗꯅ ꯍꯦꯟꯅ ꯄꯥꯏꯕ, ꯑꯩꯒꯤ ꯍꯧꯖꯤꯛ ꯁꯤꯒꯤ ꯐꯤꯕꯝꯁꯤ ꯃꯥꯁꯤꯒꯤ ꯈꯤꯇꯪ ꯑꯗꯨꯝ ꯄꯥꯏꯗꯕꯁꯨ ꯌꯥꯎꯋꯦꯕ꯫ ꯑꯗꯨꯝ ꯀꯩ ꯂꯝꯗꯒꯤ? ꯑꯣ, ꯑꯩ ꯁꯤꯡꯖꯃꯩꯗꯩꯅꯦ ꯇꯥꯏꯉꯣ꯫ ꯁꯤꯡꯖꯃꯩ ꯀꯥꯏ ꯖꯒꯥꯗꯒꯤ? ꯁꯤꯡꯖꯃꯩ ꯆꯤꯉꯥꯃꯈꯥ ꯑꯣꯏꯅꯥꯝ ꯂꯩꯔꯛꯇꯒꯤ꯫ ꯀꯩꯅꯣ ꯍꯥꯏꯁꯤꯕꯨ, ꯅꯛꯅꯔꯕꯣ ꯑꯩꯒ ꯅꯪꯒ? ꯑꯣꯏꯅꯥꯝ ꯂꯩꯔꯛꯇꯒꯤꯅꯦ꯫ ꯑꯧ, ꯈꯔꯗꯤ ꯅꯛꯅꯕꯖꯥꯠꯅꯦ꯫ ꯑꯗꯨꯗ ꯑꯩꯁꯦ ꯂꯥꯛꯀꯗꯕꯗꯨꯁꯨ, ꯍꯥꯏꯗꯤ, ꯀꯩꯅꯣ ꯇꯧꯕꯗꯣ, ꯍꯧꯖꯤꯛꯇꯤ ꯆꯠꯊꯣꯛ ꯈꯣꯠꯇꯣꯛꯄꯁꯨ ꯌꯥꯗꯦꯗꯅꯀꯣ꯫ ꯌꯥꯗꯦ, ꯌꯥꯗꯦ꯫ ꯑꯗꯨꯅ ꯑꯩꯅ ꯁꯨꯝ ꯃꯦꯁꯦꯖ ꯑꯣꯏꯅ ꯊꯥꯖꯕꯅꯦꯕ, ꯇꯥꯏꯉꯣꯒꯤ ꯅꯝꯕꯔꯁꯤꯁꯨ ꯂꯩꯔꯝꯗꯕ ꯑꯩꯉꯣꯟꯗ꯫ ꯑꯗꯣ ꯑꯩꯁꯦ ꯁꯥꯎꯅꯤꯡꯃꯟꯈ꯭ꯔꯗꯅ ꯑꯩꯅ ꯅꯝꯕꯔꯁꯤ ꯂꯧꯔꯒ ꯗꯥꯏꯔꯦꯛ ꯍꯦꯛꯇ ꯁꯤꯗꯤ ꯍꯥꯏꯔꯒꯦ, ꯑꯩꯒꯤ ꯅꯨꯡꯉꯥꯏꯇꯕꯁꯤꯃꯗꯤ ꯍꯥꯏꯔꯒꯦꯗꯅ ꯑꯩꯅ ꯇꯧꯔꯛꯄꯅꯦꯕ꯫ ꯑꯗꯨꯗꯤ ꯗꯥꯏꯔꯦꯛ ꯍꯦꯛꯇ ꯐꯨꯗꯠꯅꯔꯁꯦ ꯍꯥꯏꯔꯕ? ꯍꯣꯏ, ꯑꯗꯨꯃꯥꯏꯅ ꯐꯨꯗꯠꯅꯔꯁꯨ ꯌꯥꯕꯖꯥꯠꯅꯤ꯫ ꯁꯨꯃꯥꯏꯅꯒ ꯂꯩꯕ꯭ꯔꯥꯕ ꯌꯨꯇ꯭ꯌꯨꯕꯔꯈꯩꯁꯦ, ꯍꯥꯏꯗꯤ ꯔꯤꯄ꯭ꯂꯥꯏ ꯇꯧꯕ ꯌꯥꯗꯦ ꯀꯥꯏꯅꯒ ꯔꯨꯜꯒꯨꯝꯕꯒ ꯂꯩꯕ꯭ꯔꯥ? ꯑꯗꯨ ꯑꯝꯇ ꯂꯩꯇꯦꯗ, ꯍꯥꯏꯗꯤ ꯌꯦꯡꯕꯨ ꯌꯦꯡꯉꯗꯤꯅꯦ ꯑꯗꯨꯝ ꯂꯣꯏꯅ ꯑꯗꯨꯝ ꯔꯤꯄ꯭ꯂꯥꯏ ꯇꯧꯋꯤ꯫ ꯑꯗꯨꯕꯨ ꯀꯩꯅꯣ ꯇꯧꯗꯕ ꯑꯣꯏꯔꯝꯅꯤ꯫ ꯑꯩꯅ ꯁꯨꯝ ꯍꯟꯗꯤ ꯍꯜꯂꯝꯒꯅꯤ ꯈꯜꯂꯦ꯫ ꯑꯗꯨ ꯌꯦꯡꯗꯤ ꯌꯦꯡꯉꯦ, ꯑꯗꯨꯕꯨ ꯃꯤ ꯈꯨꯗꯤꯡꯃꯛ, ꯃꯤ ꯃꯤꯒꯤ ꯃꯈꯥ ꯄꯣꯜꯂꯦ꯫ ꯍꯣꯏ, ꯑꯗꯣ ꯍꯥꯏꯗꯤ ꯑꯗꯣ ꯇꯥꯏꯉꯣꯁꯦ ꯑꯅꯝꯕꯅ ꯑꯇꯣꯞꯄꯗꯁꯨ ꯍꯟꯕꯤꯗꯕ꯭ꯔꯣ? ꯑꯇꯣꯞꯄ ꯃꯤꯅ ꯃꯦꯁꯦꯖ ꯊꯥꯕꯗ ꯍꯟꯕꯤꯗꯕ꯭ꯔꯥꯕ? ꯍꯜꯂꯤ, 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 ꯍꯜꯂꯤ꯫ ꯂꯣꯏ ꯍꯜꯂꯤ, ꯂꯣꯏꯅ ꯍꯜꯂꯤ꯫ ꯑꯩ ꯍꯟꯗꯕ ꯌꯥꯎꯗꯦ, ꯍꯟꯗꯕ ꯌꯥꯎꯗꯦ꯫ ꯑꯩ ꯃꯤꯉꯣꯟꯗ ꯑꯗꯨ ꯑꯗꯨ ꯅꯠꯇꯦ꯫ ꯍꯥꯏꯗꯤ ꯃꯤꯅ ꯊꯥꯔꯛꯄ ꯃꯦꯁꯦꯖꯁꯦ ꯍꯥꯏ, ꯍꯥꯏ, ꯍꯜꯂꯣ, ꯑꯗꯨ ꯆꯥꯛ ꯆꯥꯔꯕꯣ, ꯆꯥꯔꯦ, ꯀꯩꯅꯣꯒꯤ ꯑꯗꯨ ꯇꯥꯏꯌꯦꯅ ꯑꯗꯨꯃꯥꯏꯅ ꯃꯦꯁꯦꯖ ꯊꯥꯅꯕ ꯈꯣꯠꯅꯕ ꯌꯥꯎꯗꯦ꯫ ꯑꯩ ꯑꯅꯝꯕꯅ ꯂꯣꯏ ꯍꯜꯂꯤꯗ꯫ ꯑꯩꯁꯦ ꯈꯔ ꯁꯛ ꯇꯥꯈꯠꯂꯝꯗꯧ ꯃꯥꯜꯂꯦ ꯀꯥꯏꯅꯒ ꯈꯟꯕꯒꯤ ꯍꯟꯗ꯭ꯔꯤꯖꯥꯠꯂꯕ? ꯃꯤ ꯑꯃ ꯇꯥꯈꯠꯄꯗꯤ ꯀꯩꯁꯨ ꯉꯝꯃꯣꯏꯗ꯫ ꯅꯉꯣꯟꯗꯗꯤ ꯃꯤ ꯀꯅꯥꯝꯇꯅ ꯉꯝꯃꯔꯣꯏ꯫ ꯇꯥꯏꯉꯣꯅ ꯍꯦꯟꯗꯣꯏꯔꯕ? ꯀꯩꯅꯣꯝ ꯍꯥꯏꯒꯦꯕꯀꯣ꯫ ꯅꯪꯁꯦ ꯅꯨꯄꯤ ꯑꯣꯏꯔꯒ ꯉꯥꯡꯁꯟꯅꯕꯗ ꯀꯩꯁꯨ ꯍꯩꯅꯔꯣꯏ꯫ ꯃꯔꯝꯗꯤ ꯍꯥꯏꯗꯤ ꯅꯉꯣꯟꯗ ꯂꯤꯡꯁꯤꯜꯂꯤꯕꯗ ꯑꯩꯅ ꯈꯤꯇꯪ ꯍꯦꯜꯂꯛꯇꯧ ꯃꯥꯜꯂꯦ꯫ ꯑꯣ, ꯑꯗꯨꯅꯅꯦꯕ ꯇꯥꯏꯉꯣꯅ ꯃꯦꯁꯦꯖ ꯔꯤꯄ꯭ꯂꯥꯏ ꯇꯧꯕꯤꯗ꯭ꯔꯤꯗꯣ꯫ ꯑꯗꯨꯒꯤ ꯑꯣꯏꯔꯝꯃꯣꯏ, ꯑꯗꯨꯒꯤ ꯑꯣꯏꯔꯝꯃꯣꯏ꯫ ꯇꯧꯗꯤ ꯇꯧꯔꯝꯅꯤꯗ꯫ ꯇꯧꯗꯦꯃꯤ꯫ ꯑꯩꯅ ꯉꯁꯥꯏꯗꯒꯤ ꯅꯪꯒꯤ ꯐꯣꯟꯁꯦ ꯄꯥꯏ ꯄꯥꯏꯅ ꯅꯪꯒꯤ ꯅꯝꯕꯔꯁꯦ ꯊꯤꯕꯅꯤ꯫ ꯑꯗꯣ ꯅꯪꯒꯤ ꯑꯩꯉꯣꯟꯗ ꯃꯦꯁꯦꯖ ꯊꯥꯔꯛꯄ ꯎꯗꯦ꯫ ꯀꯩꯅꯣꯅꯦ, ꯑꯩꯁꯦ ꯀꯩꯅꯣꯗ ꯊꯥꯕꯅꯦꯕ, ꯏꯟꯁꯇꯥꯒ꯭ꯔꯥꯝꯗ꯫ ꯑꯗꯣ ꯑꯩꯅ ꯑꯟꯁꯦꯟ ꯇꯧꯈ꯭ꯔꯦꯕ ꯁꯥꯎꯅꯤꯡꯉꯛꯇꯅ꯫ ꯌꯥꯎꯔꯝꯗꯧ ꯃꯥꯟꯗ꯭ꯔꯦ ꯍꯧꯖꯤꯛꯇꯤ꯫ ꯀꯩꯅꯣ ꯍꯥꯏꯁꯤꯕꯣ, ꯃꯤꯉꯣꯟꯗ ꯃꯦꯁꯦꯖ ꯊꯥꯔꯒ ꯑꯟꯁꯦꯟ ꯇꯧꯊꯣꯛꯅꯕ ꯍꯥꯏꯁꯦ? ꯍꯥꯏꯗꯤ ꯁꯨꯡꯍꯟ ꯍꯟꯕꯤꯔꯛꯇꯕꯗꯣ ꯅꯨꯡꯉꯥꯏꯈꯤꯗ꯭ꯔꯦꯕ ꯑꯩꯉꯣꯟꯗ, ꯁꯦꯡꯅ ꯍꯥꯏꯔꯀꯥꯟꯗ꯫ ꯍꯥꯏꯗꯤ ꯑꯩꯅꯒ ꯌꯥꯝ ꯊꯥꯖꯅ, ꯍꯥꯏꯗꯤ ꯇꯥꯏꯉꯣꯁꯦ ꯌꯥꯝ ꯐꯕ ꯃꯤ ꯑꯃꯅꯤ ꯀꯥꯏꯅ ꯈꯜꯂꯨꯔꯒ ꯑꯗꯨꯃꯥꯏꯅ ꯃꯦꯁꯦꯖ ꯊꯥꯖꯔꯒ ꯇꯥꯏꯉꯣꯅ ꯍꯜꯂꯛꯇꯕꯗꯣ꯫ ꯑꯗꯣ ꯑꯗꯨꯗꯤ ꯀꯃꯥꯏꯅ, ꯑꯗꯣ ꯃꯤꯅꯗꯤ ꯏꯟꯁꯇꯥꯒ꯭ꯔꯥꯝꯁꯦ ꯄꯥꯏꯕ ꯅꯨꯡꯉꯥꯏ ꯈꯣꯠꯂꯦ, ꯑꯗꯨ ꯃꯌꯥꯝ ꯍꯥꯏꯅꯗ꯭ꯔꯥ? ꯑꯥꯎ꯫ ꯍꯥꯏꯅꯩꯀꯣ, ꯍꯧꯖꯤꯛꯁꯦ ꯐꯦꯁꯕꯨꯛꯇꯒꯤ ꯏꯟꯁꯇꯥꯒ꯭ꯔꯥꯝꯅ ꯑꯃꯨꯛ ꯅꯨꯡꯉꯥꯏꯕꯅꯦ ꯈꯣꯠꯄꯅꯦ, ꯀꯩꯅꯣ ꯇꯧꯋꯦ ꯈꯣꯠꯂꯦꯅ ꯑꯗꯨꯝ ꯍꯥꯏꯅꯕꯅꯦ꯫ ꯑꯗꯨꯕꯨ ꯑꯩꯗꯤ ꯏꯟꯁꯇꯥꯁꯦ ꯌꯥꯝ ꯀꯟꯅꯅꯦ ꯍꯥꯏꯗꯤ ꯄꯥꯏꯗꯦ꯫ ꯑꯩꯅ ꯌꯥꯗꯦ ꯍꯥꯏꯔ ꯄꯥꯏꯒꯦ ꯍꯞꯇꯥ ꯃꯅꯨꯡꯗ ꯑꯃꯨꯛꯇꯤ ꯄꯥꯏꯌꯦꯕꯀꯣ꯫ ꯑꯃꯨꯛꯇꯤ ꯐꯥꯛꯇꯣꯛꯑ ꯌꯦꯡꯉꯦ, ꯑꯗꯨꯕꯨ ꯌꯥꯝ ꯀꯟꯅ ꯑꯩ ꯏꯟꯁꯇꯥꯗꯗꯤ ꯀꯩꯅꯣ ꯇꯧꯗꯦ, ꯃꯥꯅ ꯐꯦꯁꯕꯨꯛꯀꯨꯝꯕ ꯋꯥꯆꯞꯀꯨꯝꯕ ꯑꯣꯏꯔꯒꯗꯤ ꯑꯩ ꯐꯠ ꯊꯣꯛꯂꯛꯀꯅꯦꯕ꯫ ꯑꯗꯨꯒ ꯑꯩꯗꯤ ꯏꯟꯁꯇꯥꯗꯗꯤ ꯍꯞꯇꯥ ꯃꯅꯨꯡꯗꯅꯦ ꯑꯃꯨꯛꯇꯪꯗꯤ ꯑꯩ ꯆꯪꯉꯝꯒꯅꯤ꯫ ꯑꯩ ꯏꯟꯁꯇꯥꯗꯒꯤ ꯑꯩ FBꯒꯨꯝꯕ, ꯑꯗꯩ ꯋꯥꯆꯞꯀꯨꯝꯕ ꯑꯗꯨꯝꯕꯅ ꯈꯔ ꯅꯨꯡꯉꯥꯏꯖꯕ ꯍꯥꯏꯇꯥꯔꯦ꯫ ꯑꯗꯨꯗꯤ ꯃꯤ ꯃꯤꯒꯤ ꯃꯈꯥ ꯄꯣꯜꯂꯤꯀꯣ꯫ ꯑꯧ, ꯃꯥꯅꯦ, ꯃꯥꯅꯦ꯫ ꯑꯗꯣ ꯃꯤ ꯃꯤꯒꯤ ꯃꯈꯥ ꯄꯣꯜꯂꯦ, ꯑꯗꯨꯕꯨ ꯑꯩꯗꯤ ꯋꯥꯆꯞꯇ ꯑꯗꯩ ꯐꯦꯁꯕꯨꯛꯇꯅ ꯈꯔ ꯅꯨꯡꯉꯥꯏꯌꯦ꯫ ꯑꯗꯨꯒ ꯑꯩ ꯏꯟꯁꯇꯥꯗ ꯑꯩ ꯍꯞꯇꯥ ꯑꯃꯇꯪ꯫ ꯑꯗꯣ ꯈꯪꯗꯦ, ꯑꯩꯁꯦ ꯄ꯭ꯔꯥꯟꯁꯦ ꯄ꯭ꯔꯣꯛ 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 ꯆꯥꯛꯈ꯭ꯔꯦꯕ꯫ ꯌꯥꯝ ꯊꯤꯅ ꯅꯨꯡꯉꯥꯏꯈꯤꯗꯦ ꯇꯥꯏꯉꯣ꯫ ꯑꯩ ꯑꯟꯁꯕꯁꯀ꯭ꯔꯥꯏꯕ ꯇꯧꯔꯅꯤ ꯇꯥꯏꯉꯣꯒꯤ ꯆꯦꯅꯦꯜꯗꯣ꯫ ꯑꯩ ꯌꯥꯝ ꯁꯥꯎꯅꯤꯡꯈ꯭ꯔꯦꯕ꯫ ꯑꯗꯨ ꯑꯟꯁꯕꯁꯀ꯭ꯔꯥꯏꯕ ꯇꯧꯗ꯭ꯔꯤꯉꯩꯗꯁꯨꯅꯦ, ꯇꯥꯏꯉꯣꯒꯤ ꯚꯤꯗꯤꯑꯣ ꯑꯅꯧꯕ ꯑꯃ ꯊꯥꯒꯠꯂꯀꯥꯟꯗꯅꯦ, ꯑꯩꯅꯅꯦ ꯂꯝ 10ꯃꯨꯛ ꯁꯥꯡꯕ ꯀꯃꯦꯟ ꯑꯃꯅꯤ ꯄꯤꯔꯝꯗꯣꯏꯁꯤꯁꯨ꯫ ꯂꯝ 10ꯗꯤ ꯁꯥꯡꯃꯟꯈꯤꯌꯦ꯫ ꯂꯝ 20 ꯁꯥꯡꯃꯟꯈꯤꯗꯅ꯫ ꯑꯩ ꯌꯥꯝ ꯁꯥꯎꯅꯤꯡꯉꯦ ꯌꯥꯝꯅ꯫ ꯅꯨꯡꯉꯥꯏꯇꯕꯗꯣ ꯐꯣꯡꯗꯣꯛꯅꯕ, ꯑꯗꯩ ꯅꯨꯡꯉꯥꯏꯇꯕꯗꯣ ꯐꯣꯡꯗꯣꯛꯇ꯭ꯔꯤꯉꯩꯗ ꯑꯩ ꯅꯉꯣꯟꯗ I love you ꯍꯥꯏꯖꯤꯜꯂꯗꯤ ꯀꯝꯗꯧꯕ? ꯑꯗꯨꯗꯤ ꯌꯥꯔꯔꯣꯏ, ꯁꯤꯠ ꯍꯥꯡꯗ꯭ꯔꯦ꯫ ꯁꯤꯠ ꯍꯥꯡꯗ꯭ꯔꯦꯕ ꯑꯗꯨꯗꯤ꯫ ꯁꯤꯠ ꯍꯥꯡꯗ꯭ꯔꯦ? ꯑꯧ꯫ ꯀꯩꯅꯣ ꯍꯥꯏꯁꯤꯕꯨ, ꯅꯪꯒꯤ ꯁꯤꯠꯇꯤ ꯀꯌꯥꯝ ꯍꯥꯡꯒꯦ? ꯑꯁ, ꯑꯩ ꯁꯤꯠ ꯐꯨꯜ ꯑꯣꯏꯈ꯭ꯔꯦ꯫ ꯁꯤꯠ ꯆꯥꯎꯔꯥꯛꯅ ꯃꯁꯤꯡ ꯀꯌꯥꯝ ꯍꯥꯡꯒꯦ? ꯃꯨꯛꯇꯕꯤꯗ ꯍꯥꯏꯍꯧꯒꯦ, ꯃꯩꯈꯥꯗꯤ ꯂꯥꯡꯒꯅꯨꯀꯣ, ꯑꯗꯣ ꯁꯤꯠꯇꯣ ꯏꯕꯦꯝꯃ ꯑꯅꯤ ꯊꯥꯖꯤꯜꯂꯣ꯫ ꯑꯗꯨꯅ ꯐꯔꯗ꯭ꯔꯥ? ꯍꯣꯏ, ꯐꯔꯦ ꯐꯔꯦ ꯇꯥꯏꯉꯣ, ꯑꯗꯨꯗꯤ ꯑꯩꯗꯣ ꯈꯤꯇꯪꯗꯤ ꯅꯨꯡꯉꯥꯏꯇ꯭ꯔꯦ꯫ ꯁꯥꯎꯅꯨ, ꯁꯥꯎꯅꯨ, ꯏꯕꯦꯝꯃ꯫ ꯍꯥꯞꯄꯦꯕꯀꯣ꯫ ꯑꯗꯣ ꯃꯤꯡꯗꯤ ꯀꯩꯅꯣꯝ ꯍꯥꯏꯔꯛꯈꯤꯗ, ꯅꯪꯗꯣ ꯀꯩ ꯍꯥꯏꯅꯣ? ꯑꯣ, ꯑꯩ ꯃꯤꯡꯂꯣ? ꯁꯤꯜꯄꯥ ꯀꯧꯋꯦ꯫ ꯁꯤꯜꯄꯥꯗꯤ ꯍꯥꯏꯔꯛꯇꯦ꯫ ꯁꯤꯜꯄꯥ ꯍꯥꯏꯔꯛꯇꯤꯌꯦ? ꯀꯩꯅ ꯍꯥꯏꯔꯛꯀꯦ? ꯈꯪꯗꯤꯌꯦ ꯑꯗꯨꯗꯤ ꯑꯩꯁꯨ꯫ ꯁꯨꯒꯝꯅꯤ ꯍꯥꯏꯕꯗ ꯁꯨꯒꯝ꯫ ꯑꯣ, ꯑꯗꯨ ꯑꯩꯅ ꯀꯩꯅꯣ ꯇꯧꯔꯛꯄ, ꯐꯣꯟꯁꯦ ꯋꯥꯏꯔꯒ ꯇꯧꯔꯛꯄ, ꯑꯗꯨꯒꯤꯅꯤꯗ꯫ ꯍꯥꯏꯗꯤ ꯑꯩꯒꯤ ꯐꯣꯟꯗꯣ ꯌꯥꯈꯤꯗꯔꯦꯕ, ꯑꯗꯨꯗꯨꯒꯤ꯫ ꯑꯗꯣ ꯌꯥꯝ ꯊꯤꯅ ꯅꯨꯡꯉꯥꯏꯇꯦ ꯇꯥꯏꯉꯣ꯫ ꯃꯇꯨꯡꯗꯗꯤ ꯍꯥꯏꯗꯤ ꯁꯨꯃꯥꯏꯅ ꯑꯩꯅ ꯅꯨꯡꯉꯥꯏꯇꯕꯁꯦ ꯑꯇꯣꯞꯄ ꯃꯤ ꯑꯃ ꯊꯣꯛꯍꯟꯕꯤꯒꯅꯣꯕꯀꯣ꯫ ꯍꯣꯏ, ꯑꯩꯅꯁꯨ ꯈꯪꯗꯗꯅ ꯑꯩꯅ ꯏꯟꯁꯇꯥꯗꯁꯨ ꯊꯥꯔꯨꯔꯦ, ꯐꯦꯁꯕꯨꯛꯇ ꯊꯥꯔꯝꯃꯁꯨ ꯈꯤꯇꯪ ꯀꯩꯅꯣ ꯇꯧꯒꯗꯕꯅꯦꯕꯀꯣ꯫ ꯑꯣ, ꯋꯥꯆꯞꯇꯅꯦ, ꯋꯥꯆꯞꯀꯨꯝꯕ ꯐꯦꯁꯕꯨꯛꯀꯨꯝꯕꯗꯅꯦ꯫ ꯑꯗꯨ ꯋꯥꯆꯦꯞ ꯅꯝꯕꯔꯁꯤꯁꯨ ꯂꯩꯇꯕꯒꯤꯅꯦꯕ꯫ ꯑꯗꯣ, ꯁꯤ ꯍꯥꯟꯅ ꯋꯥꯆꯞ ꯅꯝꯕꯔ ꯂꯩꯔꯤꯁꯦ ꯍꯧꯖꯤꯛꯀꯤ ꯂꯩꯔꯦꯗꯅ꯫ ꯑꯧ꯫ ꯉꯁꯥꯏ ꯃꯦꯁꯦꯖꯁꯦ ꯊꯨꯅ ꯍꯜꯂꯛꯀꯦ ꯍꯥꯏꯗꯤꯅꯦ, ꯍꯥꯏꯕꯗꯤ ꯍꯧꯖꯤꯛ ꯃꯇꯝꯁꯦ ꯑꯉꯥꯡꯒꯤ ꯋꯥꯍꯪꯁꯦ ꯂꯣꯏꯅ ꯍꯥꯏꯅꯕꯗ ꯅꯨꯡꯉꯥꯏꯕ ꯋꯥꯍꯩ ꯑꯃ ꯂꯩꯕꯅꯦꯕꯀꯣ꯫ ꯑꯗꯨꯒꯤ ꯋꯥꯍꯩꯁꯦ ꯍꯥꯏꯗꯤ ꯊꯨꯅ ꯑꯗꯨꯝ ꯍꯜꯂꯛꯑꯅꯤ, ꯑꯉꯥꯡ ꯑꯣꯏꯒꯦꯔꯥ ꯑꯍꯟ ꯑꯣꯏꯒꯦꯔꯥ ꯑꯗꯨꯝ ꯍꯜꯂꯛꯑꯗꯕꯅꯤ꯫ ꯑꯣ꯫ ꯀꯩ ꯋꯥꯍꯩꯅꯣ ꯈꯪꯕ꯭ꯔꯥ? ꯍꯥꯏꯕꯤꯔꯛꯑꯣꯅꯦ꯫ I love you. ꯑꯁꯦꯡꯕꯗ꯫ ꯇꯥꯏꯉꯣꯁꯦ ꯑꯩ ꯁꯥꯎꯔꯝꯕꯒ ꯂꯣꯏ ꯐꯍꯟꯗꯣꯔꯦ, ꯀꯃꯥꯏꯅ ꯇꯧꯗꯣꯏꯅꯣ ꯁꯤꯕꯣ? ꯅꯝꯗꯅ ꯑꯟꯁꯕꯁꯀ꯭ꯔꯥꯏꯕ ꯇꯧꯍꯜꯂꯣꯏꯗꯣꯔꯤꯕ ꯇꯧꯔꯤꯁꯦ꯫ ꯍꯩꯃꯥ, ꯂꯩꯔꯝꯃꯣ, ꯕꯥꯁꯀꯦꯠꯕꯣꯜ, ꯑꯩꯈꯣꯏꯒꯤ ꯆꯤꯡꯌꯥꯡꯈꯥꯒꯤ ꯕꯥꯁꯀꯦꯠꯕꯣꯜ ꯂꯝꯄꯥꯛꯇꯣ꯫ ꯑꯗꯨꯗ ꯏꯆꯤꯟ ꯏꯅꯥꯎ, ꯑꯩꯈꯣꯏꯒꯤ ꯅꯨꯡꯁꯥ ꯌꯥꯏꯔꯒ ꯀꯩꯅꯣ ꯇꯧꯔꯁꯦ꯫ ꯄꯨꯂꯞ ꯄꯨꯟꯁꯦ꯫ ꯑꯣ, ꯍꯩꯒ ꯈꯣꯛꯑ ꯆꯥꯁꯦ ꯍꯥꯏꯔꯕ? ꯍꯩꯒ ꯈꯣꯛꯑ ꯆꯥꯁꯦ ꯍꯥꯏꯔꯕ, ꯃꯦꯁꯦꯖ ꯍꯟꯗꯕꯒꯤ ꯋꯥꯀꯠꯂꯛꯑꯒ? ꯍꯩꯗꯤ ꯈꯣꯛꯇꯕꯤ, ꯋꯥꯔꯤꯅꯤ꯫ ꯅꯨꯡꯁꯥꯁꯤꯅ ꯁꯥꯗꯣꯔꯛꯑꯁꯨ ꯕꯂꯞꯁꯤꯅꯗꯤ ꯈꯤꯇꯪ, ꯑꯏꯪꯕ ꯕꯂꯞꯁꯤꯅꯗꯤ ꯈꯤꯇꯪ ꯏꯪꯉꯤꯗꯅ, ꯍꯥꯏꯗꯤ ꯕꯂꯞ ꯆꯨꯞꯄꯁꯨ꯫ ꯑꯧ꯫ ꯑꯗꯨꯅ ꯃꯤꯅ ꯀꯩꯗꯧꯔꯤꯅꯣ ꯍꯪꯉꯒ, ꯅꯨꯡꯁꯥ ꯁꯥꯃꯟꯗꯅ ꯅꯨꯡꯁꯥ ꯃꯔꯛꯁꯤꯗ ꯀꯣꯔꯣꯅꯥ ꯆꯪꯗꯅꯕꯅꯦ, ꯅꯨꯡꯁꯥ ꯌꯥꯔꯤꯁꯦ꯫ ꯑꯗꯨꯒ ꯑꯗꯣ ꯕꯂꯞ ꯆꯨꯞꯄꯤꯁꯤꯅ ꯈꯤꯇꯪ ꯑꯗꯣ ꯀꯃꯥꯏꯅ ꯈꯪꯅꯈꯤꯕꯅꯣ ꯍꯪꯉꯛꯑꯗꯤ, ꯃꯦꯁꯦꯖ ꯍꯟꯗꯕꯗꯒꯤ ꯁꯥꯎꯅꯈꯤꯕꯗꯒꯤꯅꯦ ꯍꯥꯏꯇꯥꯔꯦꯅꯦ꯫ ꯑꯗꯨ ꯈꯪꯅꯒꯦ ꯇꯧꯔꯦ, ꯈꯪꯅꯔꯒ ꯑꯃꯗꯨꯅ ꯀꯥꯟꯅꯈ꯭ꯔꯁꯨ ꯑꯃꯗꯨ ꯃꯍꯨꯠ ꯁꯤꯟꯕ ꯌꯥꯏꯗꯅ꯫ ꯑꯗꯣ ꯅꯛꯁꯨ ꯅꯛꯄ, ꯅꯪꯒꯤꯗꯤ ꯆꯤꯉꯥꯃꯈꯥ, ꯑꯗꯩ ꯀꯩꯅꯣ ꯂꯩꯀꯥꯏꯅꯤ ꯍꯥꯏꯔꯦ, ꯑꯣꯏꯅꯥꯝ ꯂꯩꯀꯥꯏꯅꯤ ꯍꯥꯏꯔꯦ, ꯑꯗꯨꯗꯤ ꯆꯤꯉꯥꯃꯈꯣꯡ ꯑꯣꯟꯁꯤꯜꯂꯣ, ꯂꯨꯄꯥ 300 ꯄꯤꯕ, 500 ꯄꯤꯕ ꯃꯌꯥꯝ ꯊꯣꯛꯄꯅꯤ, ꯑꯗꯨꯗꯒꯤ ꯇꯧꯔꯒ ꯃꯀꯣꯛ ꯑꯣ, ꯑꯣ, ꯑꯗꯨꯃꯥꯏꯅ ꯇꯧꯕ ꯌꯥꯕ꯭ꯔꯕ, ꯑꯗꯨꯃꯥꯏꯅ ꯇꯧꯕ? ꯁꯤꯔꯦꯗ ꯑꯩꯗꯤ꯫ ꯑꯣ꯫ ꯑꯣ, ꯑꯣ, ꯑꯗꯨꯃꯥꯏꯅ ꯅꯦꯛꯄꯒꯤ ꯀꯩꯅꯣꯝꯁꯨ ꯂꯩꯌꯦꯕꯀꯣ꯫ ꯑꯣ꯫ ꯍꯣꯏ, ꯍꯣꯏ, ꯌꯥꯝ ꯅꯨꯡꯉꯥꯏꯔꯦ ꯇꯥꯏꯉꯣꯅ ꯐꯖ ꯐꯖꯕ ꯑꯦꯗꯚꯥꯏꯁ ꯃꯌꯥꯝ ꯑꯃꯁꯨ ꯄꯤꯕꯤꯔꯦ ꯍꯧꯖꯤꯛ꯫ ꯊꯥꯎꯕꯨꯁꯨ ꯐꯖꯅ ꯊꯦꯝꯈ꯭ꯔꯦ꯫ ꯑꯣ, ꯍꯌꯦꯡ ꯀꯦꯂꯣꯔꯤ ꯉꯥ ꯃꯈꯣꯡꯒꯤꯗ ꯑꯩꯈꯣꯏ ꯕꯥꯁꯀꯦꯠꯕꯣꯜ ꯂꯝꯄꯥꯛꯇ ꯅꯨꯡꯁꯥ ꯌꯥꯔꯒꯅꯦ꯫ ꯑꯥꯏꯁ ꯀ꯭ꯔꯤꯝ ꯑꯝꯇ ꯆꯨꯞꯄꯨꯁꯤꯀꯣ꯫ ꯑꯣ, ꯍꯣꯏ, ꯍꯣꯏ, ꯍꯣꯏ꯫ ꯁꯥꯎ ꯐꯕꯒꯤ꯫ ꯁꯥꯎ ꯐꯕꯒꯤ꯫ ꯍꯣꯏ, ꯍꯣꯏ, ꯐꯔꯦ, ꯐꯔꯦ, ꯇꯥꯏꯉꯣ, ꯑꯗꯨꯗꯤ ꯊꯝꯖꯔꯒꯦꯀꯣ꯫ ꯑꯗꯣ ꯃꯌꯥꯝ, ꯇꯥꯏꯉꯣꯁꯦ ꯐꯣꯟ ꯊꯝꯈꯔꯦ, ꯃꯥ ꯀꯩꯝꯁꯨ ꯁꯥꯎꯗ꯭ꯔꯦ꯫ ꯌꯥꯝ ꯁꯥꯎꯒꯗꯕꯕꯨꯗꯤ ꯅꯠꯇꯦ ꯑꯩꯅ ꯍꯥꯏꯔꯤꯁꯦ, ꯇꯥꯔꯁꯨ ꯊꯥꯖꯍꯟꯕꯗꯣ ꯑꯗꯨꯃꯥꯏꯅ ꯊꯥꯖꯍꯟꯒꯦꯅ ꯇꯧꯕꯅꯦ꯫ ꯑꯗꯣ ꯃꯥ ꯊꯥꯖꯈ꯭ꯔꯦ, ꯄ꯭ꯔꯦꯡꯁꯦ ꯁꯛꯁꯦꯁ ꯑꯣꯏꯔꯦ ꯍꯥꯏꯅ ꯈꯜꯂꯦ꯫ ꯑꯗꯣ ꯑꯩ ꯃꯉꯣꯟꯗ ꯀꯣꯜ ꯇꯧꯔꯒ ꯑꯝꯇꯪ, ꯀꯣꯜ ꯄ꯭ꯔꯦꯡꯅꯦ ꯑꯗꯨꯗꯤ ꯑꯝꯇꯪ ꯍꯥꯏꯗꯣꯛꯈꯤꯒꯦꯕꯀꯣ꯫ आपने जिस व्यक्ति को कॉल किया है, वो अभी दूसरे कॉल पर व्यस्त है। ꯍꯜꯂꯣ꯫ ꯍꯥꯏꯔꯣ, ꯍꯥꯏꯔꯣ꯫ ꯑꯣ, ꯇꯥꯏꯉꯣ, ꯑꯩ ꯍꯧꯖꯤꯛꯀꯤꯗꯣ ꯀꯣꯜ ꯄ꯭ꯔꯦꯡ ꯇꯧꯕꯅꯦꯕ꯫ ꯃꯥꯜꯂꯨꯏꯔꯕ? ꯑꯩꯗꯤ ꯁꯨꯝ ꯋꯥꯔꯤ ꯁꯥꯟꯅꯔꯤꯕꯒꯤ ꯅꯤꯡꯉꯨꯔꯦ, ꯅꯪꯁꯨ ꯄ꯭ꯔꯦꯡ ꯇꯧꯔꯤꯕ꯭ꯔꯥ? ꯑꯧ꯫ ꯀꯩꯅꯣ ꯍꯥꯏꯁꯤꯕꯣ? ꯀꯩꯅꯣ ꯍꯥꯏꯁꯤꯕꯣ? ꯅꯉꯣꯟꯗ ꯉꯥꯡꯉꯣꯏꯗꯕ꯫ ꯌꯥꯝ ꯃꯥꯟꯅꯒ ꯉꯥꯡꯉꯛꯏꯔꯕ? ꯑꯩꯗꯤ ꯁꯨꯝ ꯐꯥꯒꯤ ꯖꯨꯒꯥꯏ ꯇꯧꯅꯤꯡꯉꯦꯕ꯫ ꯑꯩꯗꯤ ꯃꯤꯅ ꯁꯨꯝ, ꯍꯥꯏꯕꯗꯤ ꯑꯩꯗꯤ ꯋꯥ ꯉꯥꯡꯕꯗ ꯁꯨꯝ ꯉꯥꯡꯅꯤ ꯉꯥꯡꯉꯣꯏ ꯈꯪꯗꯦꯗꯅ꯫ ꯍꯣꯏ, ꯀꯩꯁꯨ ꯀꯥꯏꯗꯦ ꯇꯥꯏꯉꯣ, ꯅꯪ ꯌꯥꯝ ꯑꯀꯥꯏꯕ ꯋꯥ ꯍꯥꯏꯕ ꯅꯠꯇꯦꯗꯅꯀꯣ꯫ ꯁꯨꯝ ꯉꯥꯏꯍꯥꯛ ꯁꯨꯝ ꯐꯥꯒꯤ ꯑꯣꯏ ꯀꯩ ꯑꯣꯏ ꯁꯨꯝ ꯍꯥꯏꯗꯤ ꯍꯥꯏꯅꯕꯅꯦꯕ꯫ ꯑꯗꯨ ꯇꯥꯏꯉꯣꯁꯦ ꯌꯥꯝ ꯊꯤꯅ ꯐꯕ ꯃꯤ ꯑꯃ ꯑꯣꯏꯔꯝꯃꯦ, ꯍꯥꯏꯗꯤ ꯑꯩꯅ ꯀꯩꯅꯣ ꯇꯧꯕꯅꯦꯕ, ꯍꯥꯏꯗꯤ ꯇꯥꯏꯉꯣꯒꯤ ꯃꯑꯣꯡꯁꯦ ꯀꯃꯥꯏꯅ ꯇꯧꯕꯖꯥꯠꯅꯣ ꯍꯥꯏꯕꯁꯤ ꯌꯦꯡꯅꯤꯡꯃꯟꯗꯅ ꯇꯧꯔꯛꯄꯅꯦꯕ꯫ ꯑꯗꯣ ꯅꯪꯅ ꯄ꯭ꯔꯦꯡ ꯇꯧꯔꯛꯄ ꯑꯣꯏꯗꯤ ꯁꯤꯗꯒꯤ ꯍꯦꯟꯅ ꯃꯥꯟꯅꯕ ꯑꯃꯨꯛ ꯇꯧꯔꯣꯏꯗ꯭ꯔꯕ ꯑꯩꯕꯣ? ꯍꯧꯖꯤꯛꯀꯤꯗꯨꯕꯨ ꯁꯣꯏꯈꯤꯕ꯭ꯔꯣ? ꯁꯣꯏꯈꯤꯕ꯭ꯔꯣ ꯍꯥꯏꯁꯤꯅꯦ꯫ ꯁꯣꯏꯗꯤꯌꯦ꯫ ꯌꯦꯡꯉ ꯌꯦꯡꯉ ꯀꯛꯎꯀꯣ꯫ ꯏꯆꯦ꯫ ꯇꯥꯏꯉꯣ ꯀꯩꯝ ꯁꯣꯏꯗꯦꯗ꯫ ꯌꯦꯡꯉ ꯌꯦꯡꯉꯒ ꯑꯃ ꯂꯩꯗꯥꯏꯅꯦ, ꯇꯣꯠ ꯇꯣꯠ ꯇꯧꯕ ꯂꯩꯗꯥꯏꯅꯦ꯫ ꯇꯥꯍꯟꯗꯕꯗꯣ꯫ ꯇꯥꯍꯟꯗꯕ, ꯇꯣꯠ ꯇꯣꯠ ꯍꯥꯏꯇꯥꯔꯦꯀꯣ꯫ ꯌꯥꯝ ꯅꯨꯡꯉꯥꯏꯔꯦ ꯇꯥꯏꯉꯣꯅ ꯁꯨꯃꯥꯏꯅꯒ ꯐꯣꯟ ꯇꯧꯕꯗꯒ ꯄꯥꯏꯕꯤꯔꯛꯄꯁꯦ, ꯌꯥꯝ ꯊꯥꯖꯗꯦ ꯑꯩꯗꯤ꯫ ꯍꯥ? ꯅꯪꯒꯤ ꯅꯪ ꯀꯃꯥꯏꯅ ꯂꯩꯒꯦ? ꯑꯣ, ꯑꯩꯗꯤ ꯁꯤꯜꯄꯥ ꯈꯥꯏꯗꯦꯝ ꯑꯅ ꯂꯩꯕꯅꯦ꯫ ꯑꯗꯣ ꯇꯥꯏꯉꯣꯅꯁꯨ ꯋꯥ, ꯇꯥꯏꯉꯣꯒꯤ ꯁꯥꯏꯠꯇꯒꯤ ꯈꯤꯇꯪ ꯍꯥꯏꯕꯤꯔꯝꯃꯨꯅꯦ꯫ ꯁꯤꯜꯄꯥ ꯈꯥꯏꯗꯦꯝꯁꯦ ꯃꯌꯥꯝꯅꯅꯦ, ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ, ꯑꯗꯒꯤ ꯑꯩꯒꯤ ꯚꯤꯌꯨꯋꯔ ꯈꯨꯗꯤꯡꯃꯛꯇꯁꯨ ꯑꯉꯥꯡꯁꯤꯒꯤ ꯆꯦꯅꯦꯜ ꯑꯃꯨꯛꯇꯪ ꯁꯞꯄꯣꯔꯠ ꯇꯧꯕꯤꯌꯨ ꯃꯌꯥꯝ ꯑꯝꯇ꯫ Thank you ꯇꯥꯏꯉꯣ, thank you ꯇꯥꯏꯉꯣ꯫ ꯍꯣꯏ, ꯍꯣꯏ꯫ ꯑꯗꯨ ꯇꯥꯏꯉꯣꯅꯁꯨ ꯌꯥꯝ ꯐꯖꯅ ꯍꯥꯏꯕꯤꯔꯛꯑꯦ꯫ ꯍꯥꯏꯗꯤ ꯌꯥꯝ ꯐꯖꯅ ꯃꯤꯁꯦ ꯀꯃꯥꯏꯅ, ꯍꯥꯏꯗꯤ ꯌꯥꯝ ꯐꯖꯅ ꯊꯦꯝꯈ꯭ꯔꯦꯕꯀꯣ, ꯁꯥꯎꯍꯟꯈꯤꯗ꯭ꯔꯦꯕꯀꯣ꯫ ꯑꯗꯣ ꯇꯥꯏꯉꯣꯕꯨꯁꯨ ꯑꯃꯨꯛꯀ ꯍꯟꯅ ꯊꯥꯒꯠꯆꯔꯤ꯫ ꯇꯥꯏꯉꯣꯒꯤ ꯆꯤꯜꯂꯕ ꯃꯇꯝꯕꯨ ꯁꯨꯃꯥꯏꯅ ꯑꯩꯅ ꯈꯤꯇꯪ ꯃꯥꯡꯍꯟꯖꯈꯔꯦ꯫ ꯇꯥꯏꯉꯣ ꯁꯥꯎꯕꯤꯒꯅꯨ, ꯑꯗꯨꯒꯤꯗꯃꯛꯇ ꯑꯩ ꯃꯉꯣꯟꯗ ꯀꯣꯜ ꯇꯧꯕ ꯀꯥꯟꯗꯁꯨ ꯍꯥꯏꯍꯧꯗ꯭ꯔꯦꯕꯀꯣ꯫ ꯑꯗꯨꯗꯨꯅ ꯇꯥꯏꯉꯣꯗ ꯑꯩꯅ ꯁꯨꯃꯥꯏꯅ ꯍꯥꯏꯖꯔꯤ꯫ ꯉꯁꯤꯒꯤꯗꯤ ꯀꯥꯏꯅꯔꯁꯦ, ꯃꯊꯪꯒꯤ ꯚꯤꯗꯤꯑꯣꯗ ꯑꯃꯨꯛ ꯊꯦꯡꯅꯔꯁꯦ ꯃꯌꯥꯝ꯫ ꯕꯥꯏ ꯕꯥꯏ꯫